ꯁꯥꯔꯗꯤ ꯍꯣꯔꯦꯟ ꯂꯦꯇ꯭ꯔꯤꯟ ꯆꯪꯕꯗ ꯃꯩ ꯀꯥꯔꯛꯇꯣꯏ꯫ ꯈꯪꯗꯦ, ꯈꯪꯗꯦ꯫ ꯆꯠꯂꯣ, ꯆꯠꯂꯣ꯫ Good morning, guys. Welcome back to my channel. ꯃꯌꯥꯝ ꯅꯨꯡꯉꯥꯏꯕ꯭ꯔꯦꯅ ꯈꯜꯂꯤ꯫ ꯉꯔꯥꯡ ꯅꯣꯡ ꯆꯨꯒꯅꯨ, ꯆꯨꯗꯗꯤ ꯐꯅꯦꯅ ꯍꯥꯏꯕꯗꯣ, ꯅꯣꯡ ꯉꯔꯥꯡꯗꯤ ꯂꯦꯞꯇꯅ ꯆꯨ ꯂꯩꯔꯦꯗꯅ꯫ ꯑꯗꯒꯤ ꯑꯩꯈꯣꯏ ꯅꯥꯎꯗꯤ ꯁꯨꯔꯥꯠ ꯆꯠꯈꯤꯗꯣꯔꯦ꯫ ꯑꯩꯁꯨ ꯍꯧꯖꯤꯛ ꯏꯔꯨꯖꯊꯣꯛꯑꯒ ꯆꯠꯂꯅꯦꯕꯀꯣ꯫ ꯑꯥꯒꯤꯁꯤꯗꯅꯦꯕꯀꯣ ꯆꯠꯇꯣꯏꯁꯤꯅ, ꯑꯩꯈꯣꯏ ꯅꯦꯍꯟꯒꯤ ꯌꯨꯝꯁꯦ, ꯁꯤꯁꯦ꯫ ꯑꯗꯣ ꯅꯣꯡꯁꯦ ꯉꯔꯥꯡꯗꯒꯤ ꯑꯗꯨꯝ ꯂꯦꯞꯇꯅ ꯆꯨꯗꯅ ꯑꯗꯨꯝ ꯂꯩꯔꯦ꯫ ꯂꯦꯞꯇꯕꯤꯗ ꯆꯨꯔꯒ ꯂꯩꯔꯦꯕꯀꯣ꯫ ꯑꯗꯨꯅ ꯍꯥꯡꯒꯗꯕꯗꯤ ꯃꯥꯟꯗ꯭ꯔꯦ꯫ ꯑꯗꯨꯅ ꯑꯩ ꯑꯝꯇ ꯐꯠ ꯐꯠ ꯏꯔꯨꯖꯊꯣꯛꯎꯈꯤꯒꯦ꯫ ꯐꯩꯖꯣꯝ ꯁꯦꯠꯄ ꯂꯣꯏꯔꯦ ꯍꯧꯖꯤꯛꯀꯣ꯫ ꯑꯗꯨꯅ ꯆꯟꯗꯣꯟ ꯑꯝꯇ ꯅꯝꯈꯤꯒꯦ꯫ ꯂꯣꯏꯔꯦ, ꯁꯣꯏꯗꯤ ꯌꯥꯔꯦꯅ꯫ ꯁꯝꯁꯤꯁꯨ꯫ ꯑꯗꯨꯅ ꯁꯣꯔꯥꯠ ꯑꯩ ꯑꯝꯇ ꯌꯥꯎꯔꯨꯈꯤꯒꯦ꯫ ꯑꯩꯈꯣꯏ ꯅꯥꯎ ꯍꯣꯏ ꯑꯩꯈꯣꯏ ꯕꯥ ꯍꯣꯏ ꯂꯣꯏ ꯆꯠꯈ꯭ꯔꯦꯕꯀꯣ꯫ ꯅꯪꯁꯨ ꯍꯣꯔꯦꯟ ꯂꯥꯛꯑꯣ꯫ ꯅꯪ ꯀꯩꯅꯣꯗꯤ? ꯀꯔꯤ? ꯄꯩꯁꯥ ꯊꯥꯅꯕ? ꯄꯩꯁꯥꯗꯤ ꯊꯥꯅꯕꯗꯤ ꯀꯩꯅꯣ ꯇꯧꯔꯔꯣꯏ, ꯃꯣꯏ ꯍꯣꯔꯦꯟ ꯂꯩ, ꯀꯩꯅꯣ ꯀꯛꯀꯗꯕ ꯑꯣꯏꯔꯝꯒꯅꯤ꯫ ꯍꯥꯏꯗꯤ ꯄꯩꯁꯥ ꯑꯣ, ꯊꯥꯍꯟꯗꯦꯕ? ꯊꯥꯍꯟꯗ꯭ꯔꯦꯕ, ꯍꯥꯏꯗꯤ ꯃꯇꯣꯟ ꯃꯌꯥꯏ ꯆꯪꯍꯜꯂꯔꯣꯏꯕꯀꯣ꯫ ꯑꯩꯒꯤ ꯃꯥꯛꯁ ꯅꯨꯡꯗꯤ, my mask. ꯑꯩ ꯊꯣꯛꯑꯦꯀꯣ, ꯅꯪ ꯍꯣꯔꯦꯟ ꯌꯦꯡꯉꯣ꯫ ꯆꯤꯞꯁꯇꯨꯃꯗꯤ ꯆꯥꯈꯤꯕ꯭ꯔꯣ? ꯑꯗꯨꯅ ꯑꯩ ꯉꯁꯥꯏꯗꯩ ꯅꯪ ꯀꯩ ꯆꯥꯔꯤꯒꯦ ꯍꯪꯉꯤ꯫ ꯉꯥꯛꯇ ꯐꯝꯃꯨ ꯀꯩꯗꯧꯔꯒꯦ? ꯉꯔꯥꯡꯒꯤ ꯚꯤꯗꯤꯑꯣ ꯑꯦꯗꯤꯇꯤꯡ ꯊꯦꯡꯕ, ꯑꯩꯒꯤ ꯑꯃꯨꯛ ꯆꯥꯁꯤ ꯊꯛꯁꯤꯒꯤ ꯑꯃꯨꯛ ꯇꯧ ꯂꯩꯕ, ꯄꯨꯡ 2:30 ꯇꯥꯔꯦꯕꯀꯣ꯫ ꯑꯗꯨ ꯉꯟꯅ ꯍꯧꯒꯠꯄ ꯉꯝꯗ꯭ꯔꯕ, ꯅꯣꯡꯒ ꯆꯨꯔꯦ꯫ ꯑꯗꯨꯅ ꯑꯝꯇ ꯆꯠꯂꯨꯈꯤꯒꯦ, ꯍꯣꯔꯦꯟ ꯍꯜꯂꯛꯑ ꯊꯦꯡꯅꯔꯁꯤ ꯃꯌꯥꯝ꯫ ꯅꯣꯡ ꯇꯥꯔꯕꯅꯤꯅꯕꯀꯣ, ꯁꯨꯃꯥꯏꯅ ꯁꯥꯇꯤꯟ ꯇꯨꯞꯄ ꯑꯣꯏꯅ ꯑꯩꯗꯤ ꯃꯄꯥꯟꯗ ꯂꯩꯔꯦꯕꯀꯣ, ꯁꯤꯅ ꯐꯔꯕ꯫ ꯁꯤꯗ ꯃꯌꯥꯝ ꯇꯧꯔꯤꯁꯦ꯫ ꯅꯣꯡꯁꯤꯅ ꯆꯨꯗ꯭ꯔꯒꯗꯤ ꯈꯔ ꯐꯒꯗꯕꯅꯦ, ꯑꯗꯨ ꯎꯄꯥꯏ ꯂꯩꯇꯦ꯫ ꯅꯣꯡꯅꯤꯅ ꯉꯁꯥꯏꯗꯒꯤ ꯁꯨꯡꯍꯥꯡ ꯍꯥꯡꯗꯦ, ꯁꯨꯡꯂꯦꯞ ꯂꯦꯞꯇꯦꯕꯀꯣ꯫ ꯂꯣꯏꯔꯦ꯫ ꯁꯤ ꯆꯥꯔꯗꯤ ꯆꯥꯛ ꯆꯥꯕ ꯌꯥꯗꯣꯏ ꯖꯥꯠꯂꯥ? ꯑꯁ, ꯆꯥꯛ ꯂꯥꯝꯃꯟꯗꯅ ꯃꯤ ꯃꯌꯥꯝꯁꯦ ꯂꯣꯏꯅꯃꯛ ꯀꯣ, ꯍꯧꯖꯤꯛ ꯄꯨꯡ 12, 11:30 ꯇꯥꯔꯦ꯫ ꯑꯗꯨꯅ ꯑꯩ ꯁꯤ ꯕꯟꯁꯦ ꯑꯝꯇ ꯆꯥꯈꯤꯒꯦ꯫ ꯆꯥꯛ ꯂꯥꯝꯃꯕꯅꯦ, ꯙꯃꯥ ꯑꯃ꯫ ꯆꯝ ꯆꯝꯁꯨ ꯌꯥꯎꯏꯅꯦ꯫ ꯆꯝ ꯆꯝ꯫ ꯍꯥ? ꯈꯣꯡꯒ꯭ꯔꯥꯎꯗꯣ꯫ ꯈꯣꯡꯒ꯭ꯔꯥꯎ ꯅꯝꯁꯤꯜꯂꯤꯁꯦ꯫ ꯌꯦꯡꯕꯗꯕꯀꯣ꯫ ꯐꯨꯔꯤꯠꯇꯣ ꯐꯖꯅ ꯁꯦꯝꯗꯣꯛꯀꯦ꯫ ꯁꯤꯗꯤ ꯇꯥꯃꯣꯒꯤ ꯈꯣꯡꯒ꯭ꯔꯥꯎꯗꯣ ꯃꯥꯜꯂꯤꯗ꯫ ꯀꯔꯤ ꯑꯃꯨꯕ ꯂꯩꯔꯤꯅꯣ? ꯇꯥꯃꯣꯒꯤ ꯈꯣꯡꯒ꯭ꯔꯥꯎꯗꯨꯔꯕ? ꯍꯥ? ꯁꯦꯟꯗꯟꯗꯣ ꯑꯃꯨꯕ ꯂꯩꯍꯧꯕ꯭ꯔꯣ? ꯀꯅꯥꯒꯤ ꯁꯦꯟꯗꯟ ꯑꯃꯨꯕ ꯂꯩꯍꯧꯋꯦ ꯍꯥꯏꯅꯣ? ꯁꯦꯟꯗꯟꯗꯣ ꯑꯃꯨꯕ ꯂꯩꯍꯧꯔꯤꯕ? ꯅꯣꯡꯁꯨ ꯉꯁꯥꯏꯗꯒꯤ ꯆꯨꯕꯗꯣ ꯍꯧꯖꯤꯛꯐꯥꯎ ꯑꯗꯨꯝ ꯆꯨꯔꯤ꯫ ꯊꯤꯂꯤ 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 ꯊꯤꯂꯤ꯫ ꯁꯨꯡꯂꯦꯞ ꯂꯦꯞꯇꯦꯕ꯫ ꯏꯆꯥꯅꯨꯄꯥꯗꯤ ꯆꯥꯛ, ꯃꯣꯏ ꯑꯅꯤ ꯆꯥꯛ ꯆꯥꯊꯣꯛꯈ꯭ꯔꯦ꯫ ꯆꯥꯕ ꯇꯥꯕ, ꯆꯥꯛ ꯂꯥꯝꯃꯕꯗꯤ꯫ ꯅꯠꯇ꯭ꯔꯣ, ꯏꯕꯨꯡꯉꯣ? ꯍꯥ? ꯑꯩꯕꯨꯗꯤ ꯉꯁꯥꯏꯒꯤ ꯕꯟ ꯑꯆꯧꯕꯗꯣ ꯑꯗꯨ ꯆꯥꯈꯤꯕꯅꯤꯅ ꯑꯩꯁꯦ ꯍꯣꯔꯦꯟ ꯇꯞꯅ ꯆꯥꯒꯗ꯭ꯔꯥ? ꯆꯥꯔꯁꯨ ꯀꯩꯁꯨ ꯌꯥꯝ ꯆꯥꯔꯔꯣꯏ꯫ ꯍꯤꯟꯖꯥꯡꯕꯨꯗꯤ ꯑꯍꯥꯎꯕꯅꯦꯕ, ꯁꯒꯣꯜ ꯍꯋꯥꯏ ꯊꯣꯡꯉꯦꯕꯀꯣ ꯑꯩꯈꯣꯏꯒꯤꯗꯤ꯫ ꯆꯥꯔꯣ, ꯆꯥꯔꯣ, ꯆꯥꯔꯣ꯫ ꯁꯤꯗꯤ ꯏꯆꯥꯅꯨꯄꯥ ꯍꯥꯏꯁꯦ, ꯉꯔꯥꯡꯒꯤ 2X spicy ꯅꯨꯗꯜꯁꯇꯣ ꯑꯗꯨ ꯂꯣꯏꯅꯃꯛ ꯆꯥꯕ ꯉꯝꯅꯤ꯫ ꯍꯧꯖꯤꯛ ꯃꯥꯒꯤꯅꯦ, ꯃꯅꯥꯀꯣꯡꯗꯒꯤ ꯀꯩꯀꯥꯗꯒꯤꯅꯀꯣ ꯃꯩꯕꯨꯟ ꯊꯣꯛꯂꯛꯇꯣꯏꯅꯦ ꯍꯧꯖꯤꯛ꯫ ꯑꯩꯈꯣꯏ ꯀꯥꯔꯇꯨꯟꯗꯒ ꯇꯧꯕꯗꯣ꯫ ꯑꯗꯨꯒꯤ ꯆꯥꯒꯅꯨ, ꯌꯥꯝ ꯆꯥꯒꯅꯨ ꯍꯥꯏꯅꯔꯝꯃꯤꯕ꯫ ꯆꯥ ꯉꯝꯅꯤ꯫ ꯆꯥꯃꯁ ꯑꯃꯒ ꯍꯨꯛꯄꯗ ꯃꯩ ꯊꯣꯛꯑꯅꯤ ꯃꯥ ꯍꯧꯖꯤꯛ꯫ ꯊꯥꯏꯅ ꯐꯣꯇꯣ ꯌꯥꯎ ꯂꯩꯔꯝꯕ ꯑꯩ ꯐꯣꯟꯗ꯫ ꯑꯗꯩꯗ ꯃꯃꯥꯗ ꯊꯥꯕꯤꯈꯣꯀꯣꯅ ꯍꯥꯏꯕ꯫ ꯃꯥꯗꯤ ꯍꯣꯔꯦꯟ ꯅꯨꯡꯗꯥꯡ ꯉꯥ ꯊꯪꯕ ꯌꯥꯎꯗꯣꯏꯔꯣ? ꯌꯥꯎꯗꯣꯏꯅꯦ꯫ ꯃꯥꯃꯁꯨ ꯂꯥꯛꯇꯣꯏꯔꯕ? ꯂꯥꯛꯇꯣꯏꯅꯦ꯫ ꯑꯗꯨ ꯍꯣꯔꯦꯟ ꯅꯨꯡꯗꯥꯡ ꯊꯦꯡꯅ ꯍꯟꯕꯒꯤ ꯃꯑꯣꯡꯅꯤꯅꯦ꯫ ꯃꯣꯏ ꯀꯩꯁꯨ ꯊꯦꯡꯉꯣꯏ ꯍꯥꯏꯗꯥꯏꯅꯦ? ꯊꯦꯡꯉꯣꯏ꯫ ꯅꯠꯇꯦꯗ, ꯃꯤꯟꯁ ꯊꯦꯡꯕ ꯃꯤꯟꯁ ꯃꯥꯅꯦ, ꯃꯥꯅꯦ, ꯅꯨꯡꯗꯥꯡ ꯄꯨꯡ 6, 7, 7ꯇꯤ ꯑꯗꯨꯝ ꯇꯥꯔꯅꯤꯅꯦ ꯀꯝꯄꯜꯁꯔꯤ꯫ ꯇꯥꯅꯤ, ꯇꯥꯅꯤ꯫ ꯃꯆꯥ, ꯃꯆꯥ꯫ ꯂꯥꯛꯑꯣ, ꯆꯥ, ꯆꯥꯎ꯫ ꯂꯣꯂꯣꯟꯁꯨ ꯂꯥꯛꯇꯣꯏꯔꯣ? ꯑꯣ꯫ ꯏꯆꯟ ꯃꯊꯟꯇ ꯂꯩꯕ ꯌꯥꯔꯣꯏꯗꯅ꯫ ꯍꯧꯖꯤꯛ ꯄꯨꯡ 4 ꯈꯔ ꯍꯦꯜꯂꯦꯕꯀꯣ꯫ ꯑꯩꯁꯨ ꯑꯩꯈꯣꯏ ꯅꯦꯅꯦ ꯍꯣꯏꯗ ꯉꯥꯏꯍꯥꯛ ꯐꯠ ꯂꯥꯎ ꯆꯠꯂꯨꯔꯦ, ꯃꯣꯏ ꯆꯥꯛ ꯏꯁꯤꯡ ꯀꯃꯥꯏꯅ ꯇꯧꯔꯤꯒꯦꯅ꯫ ꯑꯗꯣ ꯆꯥꯛ ꯍꯥꯏꯗꯤ ꯉꯥꯊꯪꯕꯒꯤꯀꯣ, ꯑꯗꯣ ꯂꯣꯏꯅꯃꯛ ꯊꯣꯡꯍꯧꯔꯦ꯫ ꯑꯗꯣ ꯃꯤꯗꯨꯕꯨ ꯖꯒꯥꯗꯨꯕꯨ ꯆꯟꯒꯗ꯭ꯔꯣ? ꯑꯣ꯫ ꯑꯩꯈꯣꯏ ꯌꯥꯎꯔꯅꯤ꯫ ꯑꯩꯈꯣꯏ ꯑꯇꯣꯞꯄ ꯌꯥꯎꯗꯦꯗ꯫ ꯑꯇꯣꯞꯄ ꯌꯥꯎꯗꯦꯕ, ꯑꯇꯣꯞꯄꯗꯤ ꯖꯣꯟꯁꯟ ꯍꯣꯏꯒꯤꯗꯤ꯫ ꯀꯩꯀꯩ ꯃꯊꯦꯜꯅꯣ ꯇꯧꯍꯧꯔꯤꯕ? ꯉꯥꯗ꯫ ꯉꯥ ꯊꯣꯡꯕꯗꯣ ꯐꯖꯅ ꯊꯣꯡꯍꯧꯅꯕ ꯇꯧꯍꯧꯔꯦ꯫ ꯂꯐꯨ ꯏꯔꯣꯝꯕ ꯑꯃ ꯂꯩꯍꯧꯔꯦ꯫ ꯑꯗꯩ ꯉꯥ ꯃꯔꯨꯝ, ꯑꯩ ꯀꯔꯤ ꯀꯔꯤ ꯃꯊꯦꯜ ꯇꯧꯗ꯭ꯔꯦ, ꯈꯔ ꯐꯅꯌꯥꯝ ꯊꯣꯛꯇꯣꯔꯦ꯫ ꯍꯥꯏꯍꯧꯋꯦꯕ꯫ ꯉꯥ ꯃꯔꯨꯝꯗꯣ ꯊꯣꯛꯂꯅꯤ ꯀꯦꯖꯤ 5ꯔꯣꯝ꯫ ꯑꯗꯨꯒꯤꯗꯨ ꯇꯥꯎꯍꯧꯔꯦ, ꯂꯧꯈꯠꯍꯧꯔꯦ꯫ ꯉꯥ ꯃꯔꯨꯝꯗꯨꯒ ꯇꯧꯔꯒ ꯑꯂꯨꯒ ꯈꯥꯃꯦꯟꯁꯤꯟꯒ ꯇꯧꯔꯒ ꯑꯃ ꯊꯣꯡꯉꯅꯤ꯫ ꯑꯗꯨꯗꯤ ꯊꯨꯅ ꯂꯣꯏꯁꯤꯜꯂꯛꯑꯅꯤꯅꯦ꯫ ꯂꯣꯏꯁꯤꯜꯂꯛꯑꯅꯤ꯫ ꯄꯨꯡ 6 ꯃꯥꯡꯗꯗꯤ꯫ ꯆꯥꯅꯤ꯫ 6 ꯃꯥꯡꯗ ꯂꯣꯏꯔꯅꯦꯕ꯫ ꯂꯣꯏꯔꯅꯤ꯫ ꯑꯗꯨꯅꯦꯕ ꯑꯩꯁꯨ ꯉꯁꯥꯏ ꯉꯥꯏꯍꯥꯛ ꯆꯠꯂꯨꯕꯅꯦ꯫ ꯍꯧꯖꯤꯛ ꯉꯥ ꯊꯥꯡꯒꯠꯄ ꯇꯧꯍꯧꯔꯦ꯫ ꯀꯩꯅꯣꯒꯤꯗꯨꯗ꯫ ꯀꯔꯤ? ꯊꯣꯡꯍꯧꯋꯦꯕ꯫ ꯈꯪꯉꯤ, ꯍꯦꯛ ꯆꯪꯐꯝꯒꯤꯗꯨ ꯊꯣꯡꯍꯧꯋꯤꯗꯅ꯫ ꯑꯩꯗꯤ ꯕꯣꯛꯁ ꯑꯃ ꯄꯨꯔ ꯂꯥꯛꯑꯕꯅꯦ꯫ ꯀꯩꯅꯣ ꯕꯣꯛꯁ? ꯑꯆꯧꯕ ꯕꯣꯛꯁꯇꯣ꯫ ꯑꯗꯨ ꯕꯣꯛꯁꯇꯣ ꯑꯐꯕ ꯊꯤ ꯈꯪꯗꯕꯅꯦꯕ꯫ ꯀꯩꯗꯧꯅꯕ ꯅꯪꯗꯤ? ꯁꯤꯗ ꯕꯣꯛꯁ ꯑꯐꯕ ꯑꯃ ꯂꯩꯔꯦ꯫ ꯑꯁꯣꯝꯗ ꯌꯥꯝ ꯂꯩꯕꯅꯦ꯫ ꯑꯩꯈꯣꯏ ꯆꯦꯒꯤꯁꯨ ꯑꯩꯁꯨ ꯃꯗꯨ ꯄꯨꯁꯜꯂꯛꯑꯣꯔꯣ, ꯐꯠꯇ ꯍꯥꯞꯄ꯭ꯔꯣꯅ ꯑꯩ ꯖꯣꯟꯁꯟ ꯍꯣꯏ ꯁꯨꯃꯥꯡ ꯃꯅꯨꯡꯗ ꯆꯪꯉꯒ ꯂꯩꯔꯝꯃꯦ, ꯑꯐꯕ ꯑꯃ ꯈꯜꯂ ꯄꯨ ꯂꯥꯛꯑ ꯑꯆꯧꯕ ꯍꯥꯏꯁꯦ ꯗꯔꯀꯥꯔ ꯂꯥꯛꯑꯀꯥꯟꯗ ꯊꯤ ꯈꯪꯗꯦ꯫ ꯍꯣꯏꯅꯦ꯫ ꯑꯩꯈꯣꯏ ꯚꯥꯏꯅ ꯀꯞꯕꯣꯔꯗ ꯍꯥꯏꯗꯤ ꯆꯦꯒꯤ ꯕꯣꯛꯁꯇꯨꯅꯤ꯫ ꯑꯗꯨꯅ ꯆꯥꯛ ꯏꯟꯖꯥꯡ ꯉꯟꯅ ꯂꯣꯏꯁꯤꯜꯂꯛꯑꯅꯤ ꯍꯥꯏꯁꯦ꯫ ꯑꯕꯨꯡꯉꯣ! ꯑꯕꯨꯡꯉꯣ! ꯅꯪꯕꯨ 2X spicy ꯅꯨꯗꯜꯗꯨꯕꯨ ꯆꯥꯕ ꯉꯝꯒꯗ꯭ꯔꯅꯦ? ꯉꯝꯃꯣꯏꯗ꯫ ꯑꯝꯇ ꯂꯥ, ꯑꯝꯇ ꯂꯥ, ꯑꯝꯇ ꯂꯥ, ꯑꯝꯇ ꯂꯥ, ꯂꯥ꯫ ꯋꯥꯔꯤ ꯁꯥꯟꯅ ꯂꯩꯕꯅꯤ꯫ ꯍꯥ? ꯍꯥ? ꯂꯥꯎꯅꯦ꯫ ꯅꯠꯇꯦꯗ, ꯑꯩꯅ ꯍꯥꯏꯕꯗꯤꯅꯦ, ꯂꯣꯏꯅꯃꯛ ꯆꯥꯕ ꯉꯝꯃꯣꯏ ꯍꯥꯏꯕ ꯑꯩꯅ ꯍꯥꯏꯕꯗꯤ꯫ ꯅꯪꯁꯨ ꯆꯥꯏ꯫ ꯉꯝꯃꯣꯏ ꯍꯥꯏꯕ꯫ ꯑꯩ ꯆꯥꯔꯣꯏ, ꯑꯩ ꯆꯥꯔꯣꯏ, ꯑꯩ ꯆꯥꯔꯣꯏ꯫ ꯑꯗꯨꯗꯤ ꯑꯩꯗꯪ ꯆꯥꯒꯦ꯫ ꯑꯩ ꯄꯨꯛ ꯄꯥꯝꯃꯨꯏ꯫ ꯃꯗꯨꯗ꯫ ꯑꯩ ꯌꯥꯅꯤ꯫ ꯅꯪ ꯇꯧꯗꯣꯏ ꯇꯧꯔꯧꯗ꯫ ꯌꯥꯝ ꯌꯥꯝꯃꯤꯗ ꯅꯪꯕꯨ ꯆꯥꯕ ꯑꯁ, ꯉꯝꯃꯣꯏ꯫ ꯌꯥꯝ ꯀꯨꯏ ꯌꯥꯝꯃꯨꯅꯦ ꯅꯪ ꯇꯧꯗꯣꯏ ꯇꯧꯔꯧ꯫ 2X spicy ꯅꯨꯗꯜꯗꯣ ꯉꯁꯥꯏꯒꯤꯗꯣ ꯆꯥꯅꯤ꯫ ꯑꯗꯨꯅꯦ ꯑꯩꯅ ꯉꯝꯅꯤ ꯉꯝꯃꯣꯏꯗ꯭ꯔꯥ ꯍꯥꯏꯁꯦ꯫ ꯌꯥꯝꯕꯅꯦꯕ꯫ ꯂꯥꯛꯑꯣ꯫ ꯅꯪ ꯏꯔꯨꯖꯔꯕꯣ? ꯑꯗꯨꯗꯤ ꯂꯨꯊꯣꯛꯂꯛꯑꯣ꯫ ꯏꯆꯥꯅꯨꯄꯥꯒꯤ 2X spicy noodle ꯍꯧꯕꯤꯒꯦ꯫ ꯉꯔꯥꯡ ꯑꯩꯅ ꯆꯥꯕ ꯎꯈꯤꯕꯗꯒꯤ ꯃꯥ ꯆꯥꯅꯤꯌꯦ꯫ ꯌꯥꯝꯅ ꯍꯥꯞꯄꯨꯅꯨ ꯁꯤꯁꯤ꯫ ꯃꯣꯔꯣꯛ ꯁꯥꯅꯤ꯫ ꯀꯣ, ꯈꯪꯕ꯭ꯔꯥ? ꯌꯥꯅꯤꯍꯦ꯫ ꯑꯣ, ꯐꯩ, ꯐꯩ, ꯐꯩ꯫ ꯁꯆꯤ, ꯂꯣꯏꯅꯃꯛ ꯍꯥꯞꯆꯜꯂꯣ꯫ ꯂꯣꯏꯅꯃꯛ ꯍꯥꯞꯆꯜꯂꯣ꯫ ꯂꯣꯏꯅꯃꯛ ꯍꯥꯞꯆꯜꯂꯣ꯫ ꯍꯥꯞꯆꯜꯂꯣ꯫ ꯄꯤꯖꯧ꯫ ꯍꯦꯛ ꯆꯥꯕ ꯉꯝꯗꯕꯗꯕ ꯑꯗꯨꯗ ꯍꯥꯞꯄꯗꯤ ꯌꯥꯔꯣꯏꯌꯦ, ꯁꯤꯁꯤ꯫ ꯇꯦꯡꯀꯣꯠ ꯃꯆꯥ ꯑꯃ ꯄꯨꯔꯛꯀꯦ, ꯀꯞ ꯃꯆꯥ ꯑꯃ ꯄꯨꯔꯛꯀꯦ, ꯑꯗꯨꯗꯤ ꯌꯥꯔꯣꯏꯌꯦ꯫ ꯃꯗꯨꯗꯣ, ꯍꯥ, ꯃꯃꯥꯅ ꯍꯥꯞꯄꯤꯕ ꯈꯔꯗꯣ ꯃꯗꯨ ꯍꯥꯟꯅ ꯑꯝꯇ ꯆꯥꯈꯣ꯫ ꯍꯥ, ꯃꯗꯨꯗꯅꯦ ꯃꯥ ꯈꯪꯕ꯭ꯔꯥ? ꯑꯍꯣꯕ ꯄꯥꯜꯂꯤ ꯃꯌꯥꯝꯗꯨꯅ ꯃꯩ ꯊꯣꯛꯂꯛꯈꯤꯗꯅꯤ ꯉꯁꯤ, ꯈꯪꯕ꯭ꯔꯥ? ꯑꯝꯇ ꯆꯥ, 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 ꯆꯥ꯫ ꯃꯗ ꯃꯣꯔꯣꯛ ꯁꯥꯗ꯭ꯔꯦ ꯍꯥꯏꯔꯕ ꯍꯥꯞꯄꯤꯒꯦ, ꯆꯥ, ꯆꯥ꯫ ꯃꯣꯔꯣꯛ ꯁꯥꯏ ꯍꯥꯏꯕꯗꯤ, ꯃꯣꯔꯣꯛ ꯁꯥꯏ ꯍꯥꯏꯕꯗꯤ ꯌꯥꯔꯣꯏ꯫ ꯃꯣꯔꯣꯛ ꯁꯥꯏ ꯍꯥꯏꯕꯗꯤ ꯌꯥꯔꯣꯏꯀꯣ꯫ ꯏꯁꯤꯡ ꯊꯛꯄ ꯌꯥꯔꯣꯏ꯫ ꯁꯤꯒꯤ ꯂꯤꯛꯂꯥꯒ ꯑꯃ ꯊꯛꯄ ꯌꯥꯔꯣꯏ ꯁꯤ꯫ ꯆꯥꯔꯣ, ꯆꯥꯔꯣ, ꯆꯥꯔꯣ꯫ ꯀꯩꯗꯧꯕꯩ ꯀꯤꯗꯣꯏꯅꯣ? ꯃꯣꯔꯣꯛꯇꯅꯤ꯫ ꯀꯩꯗꯧꯕꯩ ꯀꯤꯗꯣꯏꯅꯣ? ꯍꯥ? ꯆꯥꯕꯤꯌꯨ꯫ ꯄꯥꯟ ꯐꯨꯇꯤꯗꯨꯅ ꯀꯅꯥꯅ ꯆꯥꯏꯅꯣ? ꯄꯥꯟ ꯐꯨꯇꯤꯗꯨꯅ ꯀꯅꯥꯅ ꯆꯥꯏꯅꯣ? ꯁꯥꯏꯌꯦ ꯁꯤꯗꯤ꯫ ꯆꯥꯎ, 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 ꯆꯥꯎ꯫ ꯁꯤ ꯂꯣꯏꯅꯃꯛ ꯆꯥꯗꯕ ꯌꯥꯔꯣꯏꯀꯣ꯫ ꯑꯩꯗꯤ ꯚꯤꯗꯤꯑꯣ ꯅꯝꯃꯤꯕꯅꯤ꯫ ꯉꯁꯥꯏꯗꯒꯤ ꯂꯥꯎꯅꯩꯅꯦꯕ ꯏꯆꯥꯅꯨꯄꯥꯒ ꯑꯩꯒ꯫ ꯃꯥ ꯂꯣꯏꯅꯃꯛ ꯃꯣꯔꯣꯛꯁꯦ ꯍꯩꯖꯟꯅꯤ ꯍꯥꯏꯕ꯫ ꯑꯩꯅ ꯍꯩꯖꯟꯒꯅꯨ ꯍꯥꯏꯕ꯫ ꯏꯕꯨꯡꯉꯣ, ꯂꯩꯊꯧ꯫ ꯂꯩꯊꯧꯑꯝꯃꯦ꯫ ꯁꯥꯏꯌꯦ ꯁꯤꯗꯤ ꯏꯆꯥ, ꯎ ꯃꯣꯔꯣꯛꯀꯤ ꯇꯥꯏꯞ ꯇꯧꯋꯦ꯫ ꯅꯪ ꯌꯥꯝ ꯆꯥꯎꯅꯨ ꯍꯦ꯫ ꯍꯦ, ꯄꯨꯛ ꯁꯥꯒꯠꯂꯦ ꯇꯧꯔꯦ꯫ ꯇꯧꯔꯨ꯫ ꯂꯣꯏꯅꯃꯛ ꯅꯝꯕꯅꯦ ꯍꯥꯏꯅꯦ ꯑꯩꯅ꯫ ꯁꯝꯌꯥꯡ ꯅꯨꯗꯜꯁ꯫ ꯍꯥ? ꯍꯥ? ꯁꯥꯏꯌꯦ꯫ ꯁꯥꯕꯅꯦ꯫ ꯆꯥꯒꯣ, ꯆꯥꯒꯣ꯫ ꯆꯥꯎ, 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 ꯆꯥꯎ꯫ ꯆꯥꯎ, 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 ꯆꯥꯎ꯫ ꯆꯥꯎ꯫ ꯃꯩ ꯆꯥꯏꯗꯨꯗꯤ꯫ ꯑꯕꯨꯡꯉꯣ, ꯁꯤꯕꯨꯛꯇ ꯃꯌꯥꯝ ꯍꯥꯞꯇ꯭ꯔꯤꯕꯅꯤꯀꯣ꯫ ꯑꯗꯨꯝ ꯁꯥꯏꯖꯨꯔꯣꯕ꯫ ꯑꯩꯅ ꯈꯤꯇꯪꯈꯛ ꯍꯥꯟꯅ ꯍꯥꯞꯄꯣꯅ ꯍꯥꯏꯔꯦ, ꯅꯨꯗꯜꯁ ꯑꯣꯏꯅ ꯆꯥꯖꯅꯕꯅ꯫ ꯅꯪ ꯍꯦꯛꯇ ꯍꯩꯖꯤꯜꯂꯤ꯫ ꯒꯣꯔꯣ ꯂꯥꯎꯅ ꯍꯦꯛꯇ ꯍꯩꯖꯤꯜꯂꯤ꯫ ꯄꯨꯛꯄꯨꯗꯤ ꯌꯧꯅꯗꯤ ꯁꯥꯗꯕꯅꯦꯕ꯫ ꯌꯥꯝ ꯁꯥꯗꯤ ꯑꯣꯏꯔꯝꯅꯤ, ꯂꯦꯇ꯭ꯔꯤꯟ ꯆꯪꯕꯗ ꯃꯩ ꯀꯥꯔꯛꯇꯣꯏ꯫ ꯈꯪꯗꯦ, ꯈꯪꯗꯦ꯫ ꯈꯪꯗꯦ, ꯀꯅꯥ ꯆꯥꯎꯒꯦ ꯅꯣꯏꯗ? ꯑꯩꯅ ꯆꯥꯅꯨ, ꯆꯥꯅꯨ ꯍꯥꯏꯗ꯭ꯔꯣ? ꯆꯥꯎ, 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 ꯆꯥꯎ꯫ ꯍꯧꯖꯤꯛ ꯆꯥꯕ ꯉꯝꯗ꯭ꯔꯦ ꯏꯆꯥꯅꯨꯄꯥ ꯍꯧꯖꯤꯛ, ꯈꯪꯉꯕ? ꯈꯤꯇꯪꯈꯛꯅꯦꯕ ꯍꯥꯞꯄꯤꯁꯦ, ꯁ꯭ꯋꯥꯏꯃꯨꯛꯇꯪꯅꯦꯕꯀꯣ ꯃꯣꯔꯣꯛ, ꯃꯥꯒꯤ ꯆꯤꯂꯤ ꯁꯣꯁꯁꯦ, ꯈꯪꯉꯕ? ꯑꯗꯨꯅ ꯏꯆꯥꯅꯨꯄꯥ ꯄꯤꯖꯈꯤꯗ꯭ꯔꯦ ꯅꯝꯗꯅ꯫ ꯁꯤ ꯇꯥ ꯂꯩꯔꯦ ꯇꯨ꯫ ꯁꯤꯕꯨꯗ ꯃꯣꯔꯣꯛ ꯍꯥꯞꯇ꯭ꯔꯤꯕꯅꯦꯕ꯫ ꯁꯤ ꯇꯪꯈꯥꯏ ꯑꯃ ꯍꯦꯟꯅ ꯂꯩꯔꯤꯕꯅꯦꯕꯀꯣ, ꯇꯪꯈꯥꯏ ꯑꯃ ꯑꯣꯏꯅ ꯌꯥꯎꯔꯤꯕ꯫ ꯁꯤ ꯊꯣꯡꯉꯤꯁꯤꯅꯦꯕꯀꯣ, ꯂꯣꯏꯁꯤꯜꯂꯦ ꯆꯥꯛ ꯏꯟꯁꯥꯡꯁꯦ꯫ ꯉꯟꯅ ꯑꯗꯨꯝ ꯆꯥꯔꯅꯦꯕ, ꯄꯨꯡ 6 ꯑꯗꯨꯋꯥꯏꯗ ꯁꯤꯁꯤꯅ ꯏꯔꯣꯝꯕ꯫ ꯃꯦ! ꯀꯩꯅꯣ? ꯆꯥꯛ ꯊꯤꯍꯧꯗꯣꯏꯔꯥ ꯍꯥꯏꯔꯣ? ꯑꯁ, ꯋꯥꯎ꯫ ꯌꯥꯎꯗꯦ꯫ ꯑꯁ, ꯍꯧꯖꯤꯛ ꯄꯨꯡ 5:30 ꯇꯥꯔꯦꯕꯀꯣ꯫ ꯆꯥꯛ ꯊꯤꯍꯧꯗꯣꯏꯒꯤ ꯇꯧꯔꯦ ꯑꯩꯁꯦ꯫ ꯆꯥꯛ ꯊꯤꯔꯒꯦ, ꯊꯥꯔꯣ ꯍꯥꯏꯍꯧꯔꯦ꯫ ꯑꯃꯨꯛꯇꯗꯕꯨ ꯑꯃꯨꯛ ꯆꯟꯗꯣꯔꯤꯕ꯭ꯔꯣ? ꯑꯕꯨꯡꯉꯣ, ꯆꯥꯛ ꯃꯥꯛꯁ ꯑꯃ ꯎꯞꯄꯣꯁꯦ꯫ ꯍꯣꯔꯦꯟ ꯑꯥꯗ ꯆꯥꯛ ꯆꯥꯕ ꯆꯠꯇ꯭ꯔꯣꯝꯅꯤ꯫ ꯌꯥꯏ, ꯑꯗꯨ ꯑꯗꯨꯝ ꯌꯥꯔꯦ꯫ ꯍꯟꯗꯛ ꯅꯪꯒꯤ ꯇꯤ ꯁꯥꯔꯠ ꯑꯃ ꯍꯣꯡꯗꯣꯛꯑꯣ ꯆꯣ꯫ ꯈꯣꯡꯒ꯭ꯔꯥꯎꯗꯤ ꯌꯥꯔꯦ, ꯍꯥꯞꯄꯦꯟꯗꯤ ꯌꯥꯔꯦ꯫ ꯂꯥꯛꯑꯣ꯫ ꯆꯥꯛ ꯆꯥꯕ ꯆꯠꯂꯦ꯫ ꯍꯧꯖꯤꯛ ꯄꯨꯡ 5:30 ꯇꯥꯗ ꯉꯥꯏꯔꯤꯕꯀꯣ꯫ ꯆꯥꯛ ꯆꯥꯕꯕꯨ ꯌꯥꯒꯗ꯭ꯔꯥ ꯈꯪꯗꯦ꯫ ꯑꯝꯇ ꯆꯪꯉꯨꯈꯤꯒꯦ꯫ ꯑꯗꯨꯅ ꯍꯧꯖꯤꯛ ꯄꯨꯡ 6:30 ꯇꯥꯈ꯭ꯔꯦ, ꯍꯜꯂꯛꯑꯦ, ꯆꯥꯔꯨꯔꯦ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. ꯆꯨꯠ꯫ ꯑꯃ ꯆꯨꯠ ꯇꯧ ꯂꯥꯎꯗꯅ꯫ Bye bye, good night. Bye, good night. ꯉꯁꯥꯏ ꯆꯥꯕ ꯉꯝꯗꯕꯗꯣ, ꯑꯗꯨꯅꯤ ꯑꯩꯅ ꯍꯥꯏꯗ꯭ꯔꯣ? Bye bye.